ꯉꯁꯤꯒꯤ ꯁꯦꯡꯂꯕ ꯑꯌꯨꯛ ꯑꯁꯤꯗ ꯑꯗꯣꯝ ꯄꯨꯝꯅꯃꯛꯄꯨ ꯇꯔꯥꯝꯅ ꯑꯣꯛꯆꯔꯤ ꯑꯃꯁꯨꯡ ꯌꯥꯏꯐ ꯄꯥꯎꯖꯦꯜ ꯄꯤꯖꯔꯤ꯫ ꯃꯄꯨ ꯏꯕꯨꯡꯉꯣꯒꯤ ꯃꯤꯡꯂꯦꯟꯒ ꯂꯣꯏꯅꯅ ꯅꯨꯃꯤꯠ ꯑꯁꯤꯕꯨ ꯐꯖꯕ ꯃꯑꯣꯡꯗ ꯆꯠꯊꯕꯤꯅꯕ ꯑꯃꯁꯨꯡ ꯑꯋꯥ ꯑꯅꯥ ꯑꯅꯥ ꯑꯌꯦꯛ ꯄꯨꯝꯅꯃꯛꯇꯒꯤ ꯀꯥꯏꯊꯣꯛꯄꯤꯅꯕ꯫ ꯃꯇꯝ ꯈꯔꯒꯤ ꯃꯃꯥꯡꯗ ꯑꯣꯖꯥ ꯑꯦꯝ ꯑꯖꯔꯨꯜ ꯀꯕꯤꯔꯒꯤ ꯁꯩꯔꯦꯡꯒꯤ ꯑꯦꯟꯊꯣꯂꯣꯖꯤ ꯊꯥꯖꯒꯤ ꯄꯥꯎꯖꯦꯜ ꯍꯥꯏꯕ ꯂꯥꯏꯔꯤꯛ ꯑꯗꯨ ꯄꯥꯕ ꯐꯪꯖꯈꯤ꯫ ꯐꯣꯡꯕ ꯃꯇꯝꯗ ꯏꯁꯥ ꯂꯩꯇꯕꯗꯒꯤ ꯌꯥꯎꯕ ꯐꯪꯖꯍꯧꯗꯦ, ꯑꯗꯨꯕꯨ ꯑꯣꯖꯥꯅ ꯅꯨꯡꯁꯤꯕꯤꯗꯨꯅ ꯂꯥꯏꯔꯤꯛ ꯑꯁꯤ ꯈꯨꯗꯣꯜ ꯇꯧꯕꯤꯔꯛꯄꯗꯒꯤ ꯄꯥꯕ ꯐꯪꯖꯈꯤ꯫ ꯁꯩꯔꯦꯡ ꯂꯥꯏꯔꯤꯛ ꯑꯁꯤꯒꯤ ꯃꯇꯥꯡꯗ ꯋꯥꯐꯝ ꯈꯔꯗꯪ ꯊꯝꯖꯅꯤꯡꯗꯨꯅ ꯂꯩꯔꯝꯕꯅꯤ, ꯑꯗꯨꯕꯨ ꯉꯁꯤ ꯃꯗꯨꯒꯤ ꯈꯨꯗꯣꯡꯆꯥꯕ ꯑꯃ ꯃꯄꯨꯅ ꯍꯥꯡꯗꯣꯛꯄꯤꯔꯦ꯫ ꯃꯗꯨꯗꯤ ꯉꯁꯤꯒꯤ ꯏꯆꯦꯜ ꯑꯦꯛꯁꯄ꯭ꯔꯦꯁꯀꯤ ꯏꯗꯤꯇꯣꯔꯤꯌꯦꯜ ꯑꯣꯄꯤꯅꯤꯌꯟꯒꯤ ꯑꯍꯥꯟꯕ ꯑꯣꯏꯅ ꯑꯩꯍꯥꯛꯅ ꯏꯖꯕ ꯋꯥꯔꯦꯡ ꯅꯨꯡꯁꯤꯕꯒꯤ ꯆꯥꯡꯌꯦꯡ ꯍꯥꯏꯕ ꯑꯣꯖꯥ ꯑꯦꯝ ꯑꯖꯔꯨꯜ ꯀꯕꯤꯔꯒꯤ ꯑꯦꯟꯊꯣꯂꯣꯖꯤ ꯑꯁꯤꯒꯤ ꯑꯍꯥꯟꯕ ꯁꯩꯔꯦꯡ ꯑꯗꯨꯒꯤ ꯃꯇꯥꯡꯗ ꯏꯖꯕ ꯋꯥꯔꯦꯡ ꯑꯗꯨ ꯐꯣꯡꯕꯤꯔꯛꯏ꯫ ꯇꯥꯟꯖꯥ ꯑꯁꯤ ꯂꯧꯖꯔꯒ ꯋꯥꯐꯝ ꯑꯁꯤ ꯊꯝꯖꯕꯅꯤ꯫ ꯑꯣꯖꯥꯒꯤ ꯁꯩꯔꯦꯡ ꯑꯁꯤ ꯂꯥꯏꯔꯤꯛ ꯃꯄꯨꯝ ꯑꯁꯤꯒꯤ ꯋꯥꯈꯜꯂꯣꯟ ꯄꯨꯗꯨꯅ ꯆꯠꯂꯤ ꯍꯥꯏꯖꯅꯤꯡꯏ꯫ ꯅꯨꯡꯁꯤꯕꯒꯤ ꯑꯁꯦꯡꯕ ꯑꯥꯔꯊ ꯑꯃꯁꯨꯡ ꯅꯨꯡꯁꯤꯕꯒꯤ ꯄꯥꯎꯖꯦꯜ ꯑꯁꯤꯕꯨ ꯑꯣꯖꯥꯅ ꯁꯩꯔꯦꯡ ꯑꯁꯤꯗ ꯌꯥꯝꯅ ꯆꯝꯕ ꯋꯥꯍꯩ ꯋꯥꯇꯥꯅ ꯊꯝꯅꯅꯕ ꯍꯣꯠꯅꯔꯤ꯫ ꯇꯁꯦꯡꯅ ꯃꯅꯤꯄꯨꯔ ꯃꯨꯁꯂꯤꯝꯒꯤ ꯃꯔꯛꯇ ꯑꯏꯕꯁꯤꯡ ꯌꯥꯝꯅ ꯇꯥꯡꯏ, ꯈꯨꯠ ꯊꯦꯛꯇꯨꯅ ꯄꯥꯕ ꯌꯥꯏ ꯍꯥꯏꯕꯁꯤ ꯃꯇꯝ ꯄꯨꯝꯅꯃꯛꯇ ꯍꯥꯏꯗꯨꯅ ꯂꯥꯛꯄꯅꯤ꯫ ꯃꯅꯨꯡ ꯃꯇꯝ ꯆꯥꯗꯅ ꯍꯥꯏꯕ ꯇꯥꯏ, ꯁꯥꯍꯤꯇ꯭ꯌꯒꯤ ꯂꯝꯌꯥꯟꯕ ꯃꯔꯍꯨꯝ ꯏꯌꯥꯝꯕ ꯑꯃꯗꯤ ꯑꯩꯈꯣꯏꯒꯤ ꯗꯗꯥ ꯀꯌꯥꯃꯨꯗꯤꯟ ꯄꯨꯈ꯭ꯔꯤꯃꯌꯨꯝ ꯂꯩꯈꯤꯗ꯭ꯔꯕ ꯃꯇꯨꯡꯗ, ꯑꯩꯈꯣꯏꯒꯤ ꯄꯥꯉꯜꯁꯤꯡꯒꯤ, ꯃꯅꯤꯄꯨꯔ ꯃꯨꯁꯂꯤꯝꯁꯤꯡꯒꯤ ꯁꯥꯍꯤꯇ꯭ꯌꯒꯤ ꯌꯥꯡꯂꯦꯟ ꯁꯔꯨ ꯑꯣꯏꯅ ꯂꯩꯕꯤꯔꯝꯕ ꯑꯣꯖꯥ ꯑꯕꯗꯨꯔ ꯔꯍꯃꯥꯟ, ꯃꯣꯍꯝꯃꯗ ꯑꯕꯗꯨꯔ ꯔꯍꯃꯥꯟ ꯀꯩꯈꯨ ꯑꯣꯖꯥꯁꯨ ꯃꯅꯨꯡ ꯃꯇꯝ ꯂꯣꯏꯗꯨꯅ ꯇꯥꯏꯕꯪꯄꯥꯟ ꯑꯁꯤ ꯊꯥꯗꯣꯛꯇꯨꯅ ꯆꯠꯈ꯭ꯔꯦ꯫ ꯃꯁꯤꯒꯤ ꯃꯇꯨꯡꯗ ꯑꯣꯖꯥ ꯑꯍꯟ ꯈꯔ ꯂꯩꯍꯧꯔꯤ꯫ ꯃꯤꯡ ꯄꯟꯖꯔꯕꯗ ꯑꯦꯁ ꯑꯦꯝ ꯁꯦꯈ ꯑꯃꯗꯤ ꯑꯣꯖꯥ ꯑꯦꯝ ꯑꯖꯔꯨꯜ ꯀꯕꯤꯔꯁꯨ ꯑꯃꯅꯤ ꯑꯍꯟꯁꯤꯡꯒꯤ ꯃꯔꯛꯇ꯫ ꯑꯣꯖꯥ ꯑꯦꯝ ꯑꯖꯔꯨꯜ ꯀꯕꯤꯔꯅ ꯏꯕꯤꯕ 2018ꯒꯤ ꯃꯥꯔꯆꯀꯤ ꯇꯥꯡ 10ꯗ ꯐꯣꯡꯈꯤꯕ ꯊꯥꯖꯒꯤ ꯄꯥꯎꯖꯦꯜ ꯍꯥꯏꯕ ꯂꯥꯏꯔꯤꯛ ꯑꯁꯤ ꯇꯁꯦꯡꯅ ꯍꯥꯏꯔꯕꯗ ꯅꯩꯅꯕ ꯌꯥꯕ ꯃꯇꯤꯛ ꯃꯒꯨꯟ ꯂꯩꯕ ꯀ꯭ꯂꯥꯁꯤꯛ ꯑꯣꯏꯕ ꯂꯥꯏꯔꯤꯛꯅꯤ ꯍꯥꯏꯖꯅꯤꯡꯏ꯫ ꯁꯩꯔꯦꯡ ꯂꯥꯏꯔꯤꯛ ꯑꯁꯤꯒꯤ ꯃꯤꯡꯊꯣꯟ ꯑꯣꯏꯔꯤꯕ ꯅꯨꯡꯁꯤꯕꯒꯤ ꯆꯥꯡꯌꯦꯡ ꯁꯩꯔꯦꯡ ꯑꯁꯤꯃꯛꯅ ꯑꯦꯟꯊꯣꯂꯣꯖꯤ ꯑꯁꯤꯒꯤ ꯑꯍꯥꯟꯕ ꯁꯩꯔꯦꯡꯁꯨ ꯑꯣꯏꯔꯤꯕ꯫ ꯃꯁꯤꯗ ꯑꯁꯨꯝꯅ ꯍꯥꯏꯕꯤ, "ꯆꯥꯡꯌꯦꯡꯅꯤ ꯍꯥꯏꯕꯗꯨ ꯈꯪꯂꯝꯂꯕꯗꯤ ꯀꯔꯤꯒꯤ ꯑꯃꯨꯛ ꯋꯥꯔꯨꯅꯤ? ꯑꯋꯥꯕꯒꯤ ꯆꯩꯊꯦꯡ ꯐꯪꯂꯕꯁꯨ ꯃꯁꯤꯡ ꯅꯥꯏꯗꯅ ꯇꯥꯏꯕꯪꯄꯥꯟꯁꯤꯗ ꯃꯄꯨ ꯏꯕꯨꯡꯉꯣꯅ ꯑꯩꯈꯣꯏ ꯃꯤꯑꯣꯏꯕꯕꯨ ꯊꯥꯔꯛꯂꯤꯕꯁꯤ ꯆꯥꯡꯌꯦꯡꯅꯤ ꯍꯥꯏꯕꯁꯤ ꯀꯨꯔꯥꯟꯒꯤ ꯄꯥꯎꯖꯦꯜꯅꯤ꯫ ꯃꯁꯤꯒꯤ ꯄꯥꯎꯖꯦꯜ ꯑꯁꯤꯕꯨ ꯈꯪꯂꯨꯕꯗ ꯑꯣꯖꯥꯅ ꯍꯥꯏꯕꯤꯔꯤ ꯃꯗꯨꯗꯤ ꯇꯁꯦꯡꯅ ꯑꯩꯈꯣꯏꯒꯤ ꯏꯐꯝꯗ ꯄꯤꯕꯤꯔꯤꯕ ꯆꯥꯡꯌꯦꯡꯅꯤ ꯍꯥꯏꯕꯁꯤ ꯈꯪꯂꯨꯔꯕꯗꯤ ꯀꯔꯤꯒꯤ ꯑꯋꯥ ꯑꯅꯥꯁꯤꯡ ꯑꯁꯦ ꯑꯁꯤꯗꯒꯤ ꯃꯥꯏ ꯂꯩꯗꯨꯅ ꯆꯦꯜꯂꯨꯒꯗꯒꯦ? ꯀꯔꯤꯒꯤꯅꯣ ꯍꯥꯏꯕꯕꯨ ꯆꯥꯡꯌꯦꯡꯁꯤꯡ ꯑꯁꯤꯒꯤ ꯃꯔꯨꯝꯗ ꯆꯥꯡꯌꯦꯡꯁꯤꯡ ꯑꯁꯤ ꯃꯥꯏ ꯄꯥꯛꯄꯒꯤ ꯃꯍꯩ ꯑꯃꯁꯨ ꯂꯣꯏꯅꯗꯨꯅ ꯂꯩ꯫ ꯍꯥꯏꯕꯗꯤ ꯇꯥꯏꯕꯪꯄꯥꯟꯕꯁꯤꯗ ꯃꯤꯑꯣꯏꯕꯅ ꯍꯤꯡꯕ ꯑꯁꯤꯗ ꯃꯥꯏ ꯄꯥꯛꯅ ꯌꯥꯏꯐꯅ ꯍꯤꯡꯅꯕꯒꯤ ꯃꯔꯝ ꯑꯃꯗꯤ ꯍꯥꯏꯔꯤꯕ ꯆꯥꯡꯌꯦꯡ ꯑꯁꯤꯃꯛꯅꯤ꯫ ꯍꯥꯏꯔꯤꯕ ꯑꯁꯤ ꯀꯨꯔꯥꯟꯒꯤ ꯁꯨꯔꯥ ꯅꯝꯕꯔ 67, ꯑꯌꯥꯠ ꯅꯝꯕꯔ 2, ꯃꯁꯤꯒꯤ ꯄꯥꯎꯖꯦꯜꯅꯤ꯫ ꯍꯥꯏꯔꯤꯕ ꯆꯥꯡꯌꯦꯡ ꯑꯁꯤꯗ, ꯍꯥꯏꯕꯗꯤ ꯃꯁꯤꯒꯤ ꯄꯥꯎꯖꯦꯜ ꯑꯁꯤꯗ ꯑꯏꯕꯅ ꯌꯥꯝꯅ ꯊꯥꯖꯅ ꯈꯣꯡꯐꯝ ꯆꯦꯠꯅ ꯂꯦꯞꯂꯒ ꯂꯥꯏꯔꯤꯛ ꯑꯁꯤ ꯁꯥꯒꯠꯂꯤ ꯑꯃꯁꯨꯡ ꯑꯁꯤꯒꯨꯝꯕ ꯋꯥꯈꯜꯂꯣꯟ ꯑꯁꯤꯅ ꯃꯄꯨꯡ ꯑꯣꯏꯕ ꯁꯩꯔꯦꯡ ꯅꯨꯡꯁꯤꯕꯒꯤ ꯆꯥꯡꯌꯦꯡ ꯑꯁꯤꯅ ꯂꯥꯏꯔꯤꯛ ꯑꯁꯤꯒꯤ ꯑꯍꯧꯕ ꯁꯩꯔꯦꯡꯃꯛ ꯑꯣꯏꯕꯤꯔꯤ꯫ ꯑꯣꯖꯥꯅ ꯍꯥꯏꯕꯤꯔꯤ, ꯅꯨꯡꯁꯤꯕꯒꯤ ꯄꯤꯕꯤꯔꯛꯈꯤꯕꯅꯤ, ꯎꯔꯤ ꯈꯪꯂꯤꯕ ꯄꯨꯝꯕ ꯑꯁꯤ ꯃꯄꯥꯟ ꯅꯥꯏꯗ꯭ꯔꯕ ꯇꯥꯏꯕꯪꯄꯥꯟꯕ ꯑꯁꯤꯗ, ꯃꯁꯤ ꯅꯠꯂꯝꯗ꯭ꯔꯕꯗꯤ ꯃꯤꯀꯨꯞ ꯑꯃꯠꯇꯁꯨ ꯍꯤꯡꯂꯝꯂꯣꯏ ꯑꯩꯗꯤ꯫ ꯇꯁꯦꯡꯅꯃꯛ ꯇꯥꯏꯕꯪꯄꯥꯟꯕꯁꯤꯗ ꯃꯈꯜ ꯃꯊꯦꯜ ꯌꯥꯝꯂꯕ ꯃꯄꯨꯒꯤ ꯈꯨꯠꯁꯦꯝꯁꯤꯡ ꯑꯁꯦ ꯑꯣꯖꯥꯅ ꯍꯥꯏꯕꯤꯔꯤ ꯃꯗꯨꯗꯤ ꯇꯥꯏꯕꯪ ꯃꯤꯑꯣꯏꯕꯒꯤꯗꯃꯛ ꯁꯦꯝꯕꯤꯔꯛꯄꯅꯤ꯫ ꯃꯁꯤꯃꯛ ꯀꯨꯔꯥꯟꯒꯤ ꯄꯥꯎꯖꯦꯜꯅꯤ꯫ ꯌꯦꯡꯕꯤꯕ ꯌꯥꯏ, ꯀꯨꯔꯥꯟ ꯁꯨꯔꯥ ꯅꯝꯕꯔ 2, ꯑꯌꯥꯠ ꯅꯝꯕꯔ 29ꯗ ꯃꯁꯤꯃꯛ ꯍꯥꯏꯕꯤꯔꯤ꯫ ꯇꯥꯏꯕꯪꯄꯥꯟꯕꯒꯤ ꯈꯨꯠꯁꯦꯝ ꯄꯨꯝꯅꯃꯛ ꯑꯁꯦ ꯇꯥꯏꯕꯪ ꯃꯤꯑꯣꯏꯕꯒꯤꯗꯃꯛ ꯁꯦꯝꯕꯤꯔꯛꯄꯅꯤ꯫ ꯇꯥꯏꯕꯪ ꯃꯤꯑꯣꯏꯕ ꯑꯁꯦ ꯃꯄꯨ ꯃꯍꯥꯛꯀꯤ ꯑꯊꯣꯏꯕ ꯈꯨꯠꯁꯦꯝ ꯍꯥꯏꯕꯗꯤ ꯑꯁꯔꯐꯨꯜ ꯃꯈꯂꯨꯀꯥꯠꯅꯤ꯫ ꯑꯊꯣꯏꯕ ꯈꯨꯠꯁꯦꯝ ꯑꯁꯤꯒꯤꯗꯃꯛꯇ ꯇꯥꯂꯥꯅ ꯀꯌꯥꯃꯨꯛ ꯌꯥꯝꯅ ꯅꯨꯡꯁꯤꯕꯤꯕꯒꯦ ꯑꯃꯁꯨꯡ ꯊꯧꯖꯥꯟꯕꯤꯕꯒꯦ ꯍꯥꯏꯕ ꯑꯗꯨꯗꯤ ꯇꯥꯏꯕꯪꯄꯥꯟꯕꯒꯤ ꯈꯨꯠꯁꯦꯝ ꯄꯨꯝꯅꯃꯛ ꯑꯁꯤ ꯁꯦꯝꯕꯤꯔꯛꯄꯅꯤ꯫ ꯇꯁꯦꯡꯅꯃꯛ ꯃꯍꯥꯛꯀꯤ ꯃꯤꯅꯨꯡꯁꯤ ꯑꯃꯁꯨꯡ ꯊꯧꯖꯥꯜ ꯑꯁꯤ ꯅꯠꯂꯝꯗ꯭ꯔꯕꯗꯤ ꯃꯤꯑꯣꯏꯕꯅ ꯇꯥꯏꯕꯪꯄꯥꯟꯕ ꯑꯁꯤꯗ ꯃꯤꯀꯨꯞ ꯑꯃꯠꯇꯁꯨ ꯄꯟꯊꯗꯨꯅ ꯂꯩꯕ ꯉꯝꯂꯝꯂꯣꯏ꯫ ꯈꯨꯗꯝ ꯑꯣꯏꯅ, ꯑꯩꯈꯣꯏꯒꯤ ꯑꯦꯠꯃꯣꯁꯐꯤꯌꯔꯗ ꯂꯩꯔꯤꯕ ꯑꯣꯖꯣꯟꯒꯤ ꯂꯦꯌꯔ ꯑꯁꯤ ꯀꯔꯤꯒꯨꯝꯕ ꯃꯄꯨ ꯃꯍꯥꯛꯅ ꯍꯥꯡꯗꯣꯛꯄꯤꯈ꯭ꯔꯕꯗꯤ, ꯅꯨꯃꯤꯠꯇꯒꯤ ꯂꯥꯛꯄ ꯑꯜꯇ꯭ꯔꯥ ꯚꯥꯏꯑꯣꯂꯦꯠ ꯔꯦꯁꯤꯡ ꯑꯁꯤꯅ ꯃꯥꯂꯦꯝ ꯊꯛꯇ ꯌꯩꯅꯔꯛꯂꯕꯗꯤ, ꯊꯋꯥꯏ ꯄꯥꯟꯕ ꯑꯃꯠꯇꯁꯨ, ꯃꯤꯀꯨꯞ ꯑꯃꯠꯇꯁꯨ ꯄꯟꯗꯨꯅ ꯂꯩꯕ ꯉꯝꯂꯣꯏ꯫ ꯑꯇꯣꯞꯄ ꯋꯥꯐꯝ ꯑꯃꯅ, ꯑꯩꯈꯣꯏꯒꯤ ꯅꯨꯡꯁꯤꯠꯀꯤ ꯀꯨꯌꯣꯝꯗ ꯌꯥꯎꯔꯤꯕ ꯑꯣꯛꯁꯤꯖꯦꯟꯁꯤꯡ ꯑꯁꯤ ꯂꯧꯊꯣꯛꯈꯤꯔꯝꯂꯕ, ꯃꯗꯨ ꯑꯣꯏꯔꯝꯂꯕꯗꯤ ꯃꯤꯀꯨꯞ ꯑꯃꯠꯇꯁꯨ ꯑꯩꯈꯣꯏꯅ ꯍꯤꯡꯕ ꯉꯝꯂꯝꯂꯣꯏ꯫ ꯇꯧꯏꯒꯨꯝꯕꯁꯨꯡ, ꯃꯤꯑꯣꯏꯕꯅ ꯍꯤꯡꯕꯗ ꯏꯁꯦꯟꯁꯤꯌꯦꯜ ꯑꯣꯏꯕ, ꯈ꯭ꯋꯥꯏꯗꯒꯤ ꯗꯔꯀꯥꯔ ꯑꯣꯏꯕ ꯑꯣꯛꯁꯤꯖꯦꯟ ꯑꯁꯦ ꯗꯔꯀꯥꯔ ꯑꯣꯏꯕꯒꯤ ꯃꯇꯤꯛ ꯃꯔꯥꯡ ꯀꯥꯏꯅꯁꯨ ꯃꯄꯨ ꯃꯍꯥꯛꯅ ꯊꯝꯕꯤ꯫ ꯃꯁꯤꯃꯛ ꯃꯍꯥꯛꯀꯤ ꯃꯤꯅꯨꯡꯁꯤ ꯑꯃ ꯅꯠꯇꯕꯔꯥ? ꯑꯀꯤꯕ ꯑꯣꯏꯔꯤꯕꯗꯤ, ꯑꯁꯩꯕꯅ ꯍꯥꯏ, ꯃꯇꯝꯒꯤ ꯃꯤꯑꯣꯏꯕꯅ ꯑꯩꯒꯤ ꯑꯩꯒꯤ ꯑꯄꯥꯝꯕ ꯗꯔꯀꯥꯔꯇꯃꯛ ꯌꯦꯡꯅꯈꯤꯕꯗꯒꯤ ꯃꯄꯨ ꯃꯍꯥꯛꯀꯤ ꯈꯨꯠꯁꯦꯝꯕꯨ ꯊꯧꯁꯥꯈꯤꯗ꯭ꯔꯦ꯫ ꯃꯁꯤꯗꯒꯤ ꯃꯈꯜ ꯃꯊꯦꯜ ꯀꯌꯥ ꯈꯨꯠ ꯆꯪꯗꯨꯅ ꯁꯦꯝꯗꯣꯛꯂꯤꯕ ꯑꯅꯤꯁꯨꯕ ꯅꯦꯆꯔ ꯑꯁꯤꯒꯤ ꯃꯍꯧꯁꯥ ꯑꯁꯤꯒꯤ ꯈꯨꯠꯁꯦꯝ ꯑꯁꯤꯒꯤ ꯇꯥꯔꯤꯐ ꯍꯥꯏꯕꯗꯤ ꯇꯧꯕꯤꯃꯜ ꯍꯥꯏꯕꯗꯤ ꯃꯁꯤꯒꯤ ꯃꯃꯜꯇꯕꯨ ꯃꯤꯑꯣꯏꯕꯅ ꯂꯦꯞꯇꯨꯅ ꯂꯩ꯫ ꯇꯧꯏꯒꯨꯝꯁꯨꯡ ꯑꯩꯈꯣꯏꯅ ꯁꯦꯝ ꯁꯥꯔꯤꯕ, ꯑꯩꯈꯣꯏꯅ ꯄꯨꯊꯣꯛꯂꯤꯕ ꯄꯨꯝꯅꯃꯛ ꯑꯁꯦ ꯃꯄꯨ ꯃꯍꯥꯛꯀꯤ ꯈꯨꯠꯁꯦꯝ, ꯑꯍꯥꯟꯕ ꯈꯨꯠꯁꯦꯝ ꯑꯁꯤꯗꯒꯤꯅꯤ ꯍꯥꯏꯕꯁꯤ ꯃꯤꯑꯣꯏꯕꯅ ꯊꯧꯁꯥꯗꯦ ꯑꯃꯁꯨꯡ ꯈꯪꯗꯦ꯫ ꯈꯪꯗꯕꯅ ꯇꯧꯕꯤꯃꯜ ꯈꯪꯕꯁꯨ ꯎꯠꯇꯦ꯫ ꯈꯨꯗꯝ ꯑꯣꯏꯅ ꯇꯥꯏꯕꯪ ꯃꯥꯂꯦꯝ ꯄ꯭ꯔꯤꯊꯤꯕꯤ ꯑꯁꯤꯗ ꯑꯍꯥꯟꯕ ꯃꯥꯂꯦꯝꯒꯤ ꯂꯩꯔꯣꯜ ꯑꯁꯤꯗ ꯂꯩꯍꯥꯎ ꯆꯦꯟꯕ ꯑꯃꯁꯨꯡ ꯂꯩꯍꯥꯎ ꯆꯦꯟꯕꯒꯤ ꯃꯔꯝꯅ ꯑꯃꯁꯨꯡ ꯅꯣꯡꯖꯨ ꯅꯨꯡꯁꯥꯒꯤ ꯆꯥꯡ ꯅꯥꯏꯕ ꯃꯔꯝꯅ ꯃꯈꯜ ꯃꯊꯦꯜ ꯀꯌꯥꯒꯤ ꯎꯄꯥꯜ ꯋꯥꯄꯥꯜ, ꯍꯩꯄꯥꯜ ꯂꯩꯄꯥꯜ, ꯃꯅꯥ ꯃꯁꯤꯡ ꯀꯌꯥ ꯍꯧꯔꯤ ꯑꯃꯁꯨꯡ ꯑꯩꯈꯣꯏꯅ ꯃꯁꯤꯕꯨ ꯍꯧꯍꯟꯅꯅꯕꯁꯨ ꯍꯣꯠꯅꯔꯤ ꯑꯃꯁꯨꯡ ꯑꯩꯈꯣꯏꯒꯤ ꯗꯔꯀꯥꯔ ꯑꯣꯏꯕꯁꯤꯡ ꯑꯗꯣ ꯃꯐꯝ ꯑꯁꯤꯗꯒꯤ ꯐꯪꯅꯕ ꯍꯣꯠꯅꯔꯤ꯫ ꯄꯨꯝꯅꯃꯛ ꯑꯁꯦ ꯃꯄꯨ ꯃꯍꯥꯛꯅ ꯖꯃꯤꯟ, ꯃꯥꯂꯦꯝ ꯊꯛꯀꯤ ꯂꯩꯃꯥꯏ ꯑꯁꯤꯕꯨ ꯂꯩꯍꯥꯎ ꯆꯦꯟꯕ ꯑꯣꯏꯅ ꯁꯦꯝꯕꯤꯔꯝꯕꯗꯒꯤ ꯅꯠꯇꯕ꯭ꯔꯥ? ꯑꯃꯗꯤ ꯏꯁꯤꯡ ꯅꯨꯡꯁꯤꯠꯀꯤ ꯆꯥꯡ ꯅꯥꯏꯍꯜꯂꯝꯕ, ꯑꯃꯗꯤ ꯋꯥꯇꯔ ꯁꯥꯏꯀꯜ ꯑꯁꯤ ꯂꯩꯍꯟꯕꯤꯔꯝꯕ ꯑꯁꯤꯅ ꯃꯔꯝ ꯑꯣꯏꯕ ꯅꯠꯇꯕ꯭ꯔꯥ? ꯇꯧꯏꯒꯨꯝꯁꯨꯡ ꯃꯤꯑꯣꯏꯕꯅ ꯖꯃꯤꯟ ꯑꯁꯤꯗꯒꯤ, ꯃꯥꯂꯦꯝ ꯑꯁꯤꯗꯒꯤ ꯄꯣꯠꯊꯣꯛ ꯄꯨꯊꯣꯛꯄ ꯑꯗꯨ ꯈꯛꯇ ꯈꯟꯊꯈ꯭ꯔꯦ, ꯊꯧꯁꯥꯈ꯭ꯔꯦ꯫ ꯇꯧꯏꯒꯨꯝꯁꯨꯡ ꯖꯃꯤꯟ ꯑꯁꯤꯗ, ꯑꯗꯨꯒ ꯃꯥꯂꯦꯝ ꯂꯩꯃꯥꯏ ꯑꯁꯤ ꯂꯣꯠꯇꯨꯅ ꯂꯩꯔꯤꯕ ꯃꯥꯒꯤ ꯃꯇꯤꯛ ꯃꯒꯨꯟ, ꯍꯥꯏꯕꯗꯤ ꯍꯩꯄꯥꯜ ꯂꯩꯄꯥꯜ, ꯎꯄꯥꯜ ꯋꯥꯄꯥꯜ ꯑꯃꯗꯤ ꯃꯅꯥ ꯃꯁꯤꯡ ꯄꯨꯝꯅꯃꯛ ꯄꯨꯊꯣꯛꯅꯕꯒꯤ ꯈꯨꯗꯣꯡꯆꯥꯕ ꯄꯤꯕꯤꯔꯝꯂꯤꯕ ꯑꯗꯨꯒꯨꯝꯕ ꯔꯨꯠ, ꯃꯔꯨ ꯑꯗꯨ ꯀꯗꯥꯏꯗꯒꯤ ꯍꯧꯔꯛꯄꯒꯦ ꯍꯥꯏꯕꯗꯨꯗꯤ ꯊꯧꯁꯥꯈꯤꯗ꯭ꯔꯦ꯫ ꯑꯁꯤꯅ ꯀꯕꯤꯅ ꯍꯥꯏ, ꯑꯁꯩꯕꯅ ꯍꯥꯏ, "ꯅꯨꯡꯁꯤꯕꯕꯨ ꯃꯤꯔꯥꯏꯕꯒꯤ ꯏꯁꯥꯅ ꯄꯤꯖꯕ ꯗꯟꯗꯤ ꯑꯃ ꯐꯪꯂꯒꯅꯤ ꯁꯣꯏꯗꯅ"꯫ ꯇꯁꯦꯡꯅ ꯃꯍꯥꯛꯀꯤ ꯇꯧꯕꯤꯃꯜ ꯑꯁꯤ ꯈꯪꯗꯕꯅꯤꯅ ꯑꯩꯈꯣꯏ ꯅꯣꯡꯃꯗꯤ ꯇꯥꯏꯕꯪꯄꯥꯟ ꯑꯁꯤꯗ ꯂꯩꯔꯤꯉꯩꯗ ꯅꯠꯇ꯭ꯔꯒ ꯇꯥꯏꯕꯪꯄꯥꯟ ꯑꯁꯤꯗ ꯍꯜꯂꯕ ꯃꯇꯨꯡꯗ ꯃꯍꯥꯛꯀꯤ ꯊꯧꯖꯥꯜ ꯊꯧꯁꯥꯈꯤꯗꯕꯒꯤ, ꯂꯠꯅꯈꯤꯕꯒꯤ ꯃꯁꯤꯒꯤ ꯗꯟꯗꯤ ꯑꯃ ꯁꯣꯏꯗꯅ ꯐꯪꯂꯒꯅꯤ꯫ ꯅꯨꯡꯁꯤꯕꯒꯤ ꯑꯇꯣꯞꯄ ꯆꯥꯡꯌꯦꯡ ꯑꯃꯗꯤ ꯁꯤꯕ ꯍꯥꯏꯕꯁꯤꯅꯤ꯫ ꯇꯁꯦꯡꯅ ꯁꯤꯕ ꯑꯁꯦ ꯃꯣꯃꯤꯟꯁꯤꯡꯒꯤ ꯁꯤꯕꯗꯤ ꯈꯨꯗꯣꯟꯅꯤ ꯍꯥꯏꯅꯔꯤꯕꯅꯤ, ꯃꯔꯝꯗꯤ ꯃꯄꯨ ꯃꯍꯥꯛꯀꯤ ꯊꯧꯖꯥꯜꯁꯤꯡ ꯑꯁꯤ ꯈꯪꯉꯨꯕ ꯃꯤꯁꯤꯡꯅ ꯊꯧꯖꯥꯜꯁꯤꯡ ꯑꯁꯤꯒꯤ ꯍꯧꯔꯛꯐꯝ ꯃꯄꯨ ꯃꯍꯥꯛꯄꯨ ꯄꯥꯝꯃꯤ, ꯅꯨꯡꯁꯤ, ꯃꯍꯥꯛꯀꯤ ꯃꯅꯥꯛꯇ ꯊꯨꯡꯅꯤꯡꯏ꯫ ꯇꯧꯏꯒꯨꯝꯁꯨꯡ ꯃꯤꯑꯣꯏꯕꯅ ꯃꯦꯇꯔꯤꯌꯦꯂꯤꯁꯇꯤꯛ ꯑꯣꯏꯈꯤꯕꯗꯒꯤ, ꯗꯨꯅꯤꯌꯥꯍꯤ ꯑꯣꯏꯈꯤꯕꯗꯒꯤ, ꯁꯪꯁꯥꯔꯤꯛ ꯑꯣꯏꯈꯤꯕꯗꯒꯤ ꯑꯩꯈꯣꯏꯅ ꯎꯔꯤꯕ ꯑꯁꯕꯥꯕ, ꯃꯍꯥꯛꯀꯤ ꯈꯨꯠꯁꯦꯝꯁꯤꯡ ꯑꯁꯤꯗ ꯑꯩꯈꯣꯏꯒꯤ ꯄꯨꯛꯅꯤꯡ, ꯍꯛꯆꯥꯡ, ꯊꯋꯥꯏ ꯂꯨꯞꯈꯤꯕꯗꯒꯤ ꯃꯁꯤ ꯄꯨꯝꯅꯃꯛꯁꯤꯒꯤ ꯍꯧꯔꯛꯐꯝ ꯑꯣꯏꯔꯤꯕ ꯐꯖꯕꯗꯒꯤ ꯐꯖꯕ, ꯅꯨꯡꯁꯤꯕꯗꯒꯤ ꯅꯨꯡꯁꯤꯕ, ꯑꯗꯨꯒ ꯅꯨꯡꯉꯥꯏꯕꯗꯒꯤ ꯅꯨꯡꯉꯥꯏꯕ ꯄꯨꯝꯅꯃꯛ ꯂꯣꯠꯇꯨꯅ ꯂꯩꯔꯤꯕ ꯃꯄꯨ ꯃꯍꯥꯛꯄꯨꯗꯤ ꯀꯥꯎꯊꯣꯛꯏ꯫ ꯇꯁꯦꯡꯅ ꯃꯣꯍꯃꯤꯟꯁꯤꯡꯅ, ꯃꯄꯨꯒ ꯅꯛꯅꯈ꯭ꯔꯕꯁꯤꯡꯅ, ꯃꯄꯨꯕꯨ ꯊꯥꯖꯕꯁꯤꯡꯅ, ꯃꯄꯨꯕꯨ ꯅꯨꯡꯁꯤꯕꯁꯤꯡꯅ ꯍꯥꯏꯔꯤꯕ ꯑꯗꯨꯒꯨꯝꯕ ꯂꯝꯕꯤ ꯑꯗꯣ, ꯃꯄꯨ ꯃꯍꯥꯛ ꯌꯧꯅꯕ ꯂꯝꯕꯤ ꯑꯗꯣ ꯁꯤꯕꯅꯤ ꯍꯥꯏꯕꯁꯤ ꯈꯪꯉꯤ꯫ ꯑꯗꯨꯅ ꯁꯤꯕꯁꯤ ꯃꯈꯣꯏꯗ ꯈꯨꯗꯣꯜ ꯑꯣꯏ꯫ ꯑꯁꯤꯅ ꯀꯕꯤꯅ ꯍꯥꯏꯔꯤ, "ꯃꯥꯅ ꯄꯨꯒꯦ ꯈꯟꯕꯗ ꯄꯨꯈꯤꯅꯤ ꯑꯩꯕꯨꯁꯨ ꯃꯤꯀꯨꯞꯇ ꯅꯨꯡꯁꯤꯕꯒꯤ ꯆꯥꯡꯌꯦꯡ ꯑꯣꯏꯅ"꯫ ꯃꯍꯥꯛꯅ ꯄꯨꯕ, ꯑꯩꯅ ꯁꯤꯕꯁꯦ ꯅꯨꯡꯁꯤꯕꯒꯤ ꯆꯥꯡꯌꯦꯡ ꯑꯃꯅꯤ꯫ ꯑꯩꯍꯥꯛꯅ ꯄꯥꯝꯅ ꯅꯨꯡꯁꯤꯅ ꯃꯍꯥꯛꯀꯤ ꯃꯅꯥꯛꯇ, ꯃꯍꯥꯛꯀꯤ ꯈꯨꯌꯥꯗ ꯆꯪꯖꯅꯤꯡꯅ ꯆꯪꯖꯔꯤꯕ꯭ꯔꯥ, ꯊꯨꯡꯅꯤꯡꯅ ꯊꯨꯡꯂꯨꯒꯗꯧꯔꯤꯕ꯭ꯔꯥ, ꯅꯠꯇ꯭ꯔꯒ ꯇꯥꯏꯕꯪꯄꯥꯟꯒꯤ ꯄꯣꯠꯆꯥꯛꯁꯤꯡ ꯑꯁꯤꯒꯤ ꯅꯨꯡꯁꯤꯕꯅ ꯑꯩꯈꯣꯏꯒꯤ ꯊꯋꯥꯏ ꯍꯛꯆꯥꯡ ꯑꯁꯤ ꯐꯥꯖꯤꯟꯈꯤꯕꯗꯒꯤ ꯃꯁꯤꯗꯒꯤ ꯁꯦꯠꯅ ꯈꯥꯏꯅꯒꯗꯧꯔꯤꯕ꯭ꯔꯥ? ꯃꯁꯤ ꯆꯥꯡꯌꯦꯡ ꯑꯆꯧꯕ ꯑꯃ ꯑꯣꯏꯗꯧꯔꯤ꯫ ꯇꯁꯦꯡꯕꯗꯤ ꯉꯁꯤꯒꯤ ꯃꯦꯇꯔꯤꯌꯦꯂꯤꯁꯇꯤꯛꯀꯤ ꯇꯥꯏꯕꯪꯄꯥꯟꯕꯁꯤꯗ ꯅꯨꯡꯁꯤꯕꯒꯤ ꯑꯁꯦꯡꯕ ꯋꯥꯍꯟꯊꯣꯛꯁꯨ ꯃꯥꯡꯈ꯭ꯔꯦ꯫ ꯃꯄꯥꯟ ꯊꯣꯡꯒꯤ ꯍꯛꯆꯥꯡ ꯀꯌꯥꯠꯀꯤ ꯐꯖꯕ ꯁꯨꯝꯍꯠꯄ ꯑꯁꯤꯅ ꯑꯃꯁꯨꯡ ꯃꯁꯤꯗ ꯅꯨꯡꯁꯤꯕꯒꯤ ꯑꯥꯔꯊ ꯍꯟꯈ꯭ꯔꯦ꯫ ꯇꯁꯦꯡꯕꯗꯤ ꯃꯄꯥꯟ ꯊꯣꯡꯒꯤ ꯐꯖꯕ, ꯍꯛꯆꯥꯡꯒꯤ ꯀꯌꯥꯠꯀꯤ ꯃꯈꯥ ꯄꯣꯟꯒꯗꯕ ꯅꯠꯇꯦ ꯅꯨꯡꯁꯤꯕꯗꯤ꯫ ꯅꯨꯡꯁꯤꯕꯗꯤ ꯊꯃꯣꯏ ꯁꯦꯡꯕꯒꯤ ꯑꯃꯁꯨꯡ ꯊꯃꯣꯏꯒ ꯂꯩꯅꯕ ꯃꯔꯤ ꯑꯃꯁꯨꯡ ꯊꯋꯥꯏꯒ ꯔꯨꯍꯨꯒ ꯂꯩꯅꯕ ꯃꯔꯤ ꯑꯗꯨꯗ ꯂꯦꯞꯀꯗꯕꯅꯤ, ꯑꯗꯨꯗꯒꯤ ꯑꯣꯏꯔꯛꯀꯗꯕꯅꯤ꯫ ꯅꯨꯡꯁꯤꯕ ꯑꯃ ꯐꯪꯅꯕ ꯅꯨꯡꯁꯤꯕ 10 ꯃꯥꯡꯍꯟꯕ, ꯐꯤꯗꯝ ꯌꯥꯎꯗꯕ ꯅꯨꯡꯁꯤꯕ ꯃꯥꯏꯊꯤꯕꯅꯤ ꯅꯨꯡꯁꯤꯕꯒꯤ ꯆꯥꯡꯌꯦꯡꯗ꯫ ꯇꯁꯦꯡꯅꯃꯛ ꯅꯨꯡꯁꯤꯐꯝ ꯊꯣꯛꯄ ꯑꯗꯨ ꯅꯨꯡꯁꯤꯗꯗꯨꯅ ꯃꯄꯥꯟ ꯊꯣꯡꯒꯤ ꯐꯖꯕ ꯅꯠꯇ꯭ꯔꯒ ꯃꯄꯥꯟ ꯊꯣꯡꯒꯤ ꯀꯂꯛ ꯃꯤꯍꯧꯕ ꯑꯗꯨꯗ ꯇꯥꯎꯈꯤꯕꯗꯒꯤ ꯃꯤꯑꯣꯏꯕꯅ ꯃꯤꯑꯣꯏꯕꯒ ꯂꯩꯅꯔꯤꯕ ꯃꯔꯤ, ꯁꯣꯁꯤꯌꯦꯜ ꯅꯤꯗ, ꯑꯗꯨꯒ ꯑꯃꯅ ꯁꯤꯂꯥ ꯔꯍꯃꯤ, ꯃꯔꯤ ꯃꯇꯥ ꯃꯃꯥ ꯃꯄꯥꯒꯤ ꯅꯨꯡꯁꯤꯕ ꯄꯨꯝꯅꯃꯛ ꯑꯁꯤ ꯀꯛꯊꯠꯂꯒ ꯃꯍꯥꯛꯀꯤ ꯑꯄꯥꯝꯕ ꯃꯤꯍꯧꯕꯗ ꯉꯥꯎꯈ꯭ꯔꯕ ꯅꯍꯥꯔꯣꯜꯁꯤꯡꯅ ꯃꯍꯥꯛꯀꯤ ꯅꯨꯡꯁꯤꯕꯗꯨ ꯐꯪꯅꯕꯒꯤꯗꯃꯛꯇ ꯙꯔꯃ ꯀꯔꯃ ꯄꯨꯝꯅꯃꯛ ꯇꯨꯡꯑꯣꯏꯅꯔꯤꯕꯁꯦ ꯅꯨꯡꯁꯤꯕꯒꯤ ꯆꯥꯡꯌꯦꯡꯗ ꯃꯥꯏꯊꯤꯔꯕꯅꯤ ꯍꯥꯏꯕꯤꯔꯤ꯫ ꯑꯔꯣꯏꯕꯗ ꯅꯥꯒꯔꯤꯛ ꯑꯃꯅ ꯃꯔꯩꯕꯥꯛ ꯃꯔꯝꯗꯝ ꯅꯨꯡꯁꯤꯕꯒꯤ ꯃꯇꯥꯡꯗ ꯍꯛꯆꯤꯟꯅ ꯄꯜꯂꯤ꯫ ꯀꯕꯤꯅ ꯍꯥꯏꯔꯤ, "ꯇꯁꯦꯡꯅ ꯏꯔꯩꯕꯥꯛꯄꯨ ꯅꯨꯡꯁꯤꯔꯕꯗꯤ ꯃꯤꯔꯩꯕꯥꯛꯄꯨꯁꯨ ꯅꯨꯡꯁꯤꯐꯝ ꯊꯣꯛꯏ꯫ ꯇꯁꯦꯡꯅ ꯏꯃꯥꯕꯨ ꯅꯨꯡꯁꯤꯔꯕꯗꯤ ꯃꯤ ꯃꯃꯥꯕꯨꯁꯨ ꯏꯀꯥꯏ ꯈꯨꯝꯅꯐꯝ ꯊꯣꯛꯏ"꯫ ꯑꯁꯤꯅ ꯃꯔꯩꯕꯥꯛꯄꯨ ꯅꯨꯡꯁꯤꯕ ꯑꯗꯨꯒ ꯃꯤ ꯃꯔꯩꯕꯥꯛꯄꯨꯗꯤ ꯇꯥꯊꯤꯕ ꯑꯁꯦ ꯅꯨꯡꯁꯤꯕꯒꯤ ꯈꯨꯗꯝ ꯅꯠꯇꯦ꯫ ꯇꯁꯦꯡꯅꯗꯤ ꯑꯇꯣꯞꯄ ꯋꯥꯐꯝ ꯑꯃꯗ ꯍꯥꯏꯔꯒ, ꯂꯩꯄꯥꯛ ꯑꯃꯗ ꯂꯩꯃꯤꯟꯅꯔꯤꯕ ꯖꯥꯇꯤꯁꯤꯡꯒꯤ ꯃꯔꯛꯇꯁꯨ ꯑꯄꯤꯛꯄ ꯖꯥꯇꯤ, ꯑꯆꯧꯕ ꯖꯥꯇꯤ ꯈꯥꯏꯗꯅ ꯃꯔꯩꯕꯥꯛ ꯈꯣꯏꯔꯤ ꯅꯥꯎꯐꯝ ꯇꯥꯐꯝ ꯑꯗꯨꯕꯨ ꯅꯨꯡꯁꯤꯕ ꯃꯍꯧꯁꯥꯅꯤ꯫ ꯃꯗꯨꯒꯤ ꯄ꯭ꯔꯃꯥꯟ ꯑꯃꯗꯤ ꯊꯋꯥꯏꯒ ꯍꯛꯆꯥꯡꯒ ꯄꯨꯟꯕꯒꯨꯝ ꯃꯔꯩꯕꯥꯛꯄꯨ ꯅꯨꯡꯁꯤꯕ ꯁꯔꯨꯛꯅꯤ ꯃꯥꯕꯨ ꯅꯨꯡꯁꯤꯕꯒꯤ꯫ ꯊꯋꯥꯏ ꯍꯛꯆꯥꯡꯒ ꯄꯨꯟꯕꯒꯨꯝ, ꯃꯔꯩꯕꯥꯛꯀ ꯃꯤ ꯑꯗꯨꯒ ꯅꯥꯒꯔꯤꯛ ꯑꯗꯨꯒ ꯄꯣꯛꯅꯐꯝ ꯑꯗꯨꯒ ꯅꯨꯡꯁꯤꯕꯒꯤ ꯃꯔꯤ ꯑꯁꯦ ꯊꯋꯥꯏꯒ ꯍꯛꯆꯥꯡꯒ ꯄꯨꯟꯕ ꯑꯗꯨꯒ ꯄꯥꯡꯈꯛꯅꯤ ꯍꯥꯏꯕꯤꯔꯤ꯫ ꯁꯤ ꯀꯔꯤꯒꯨꯝꯕꯗ ꯑꯄꯤꯛꯄ ꯑꯃꯁꯨꯡ ꯑꯆꯧꯕ ꯖꯥꯇꯤ ꯄꯨꯟꯅ ꯂꯩꯃꯤꯟꯅꯕ ꯃꯇꯝꯗ ꯑꯄꯤꯛꯄ ꯖꯥꯇꯤꯕꯨ ꯑꯆꯧꯕ ꯖꯥꯇꯤꯅ ꯇꯨꯍꯠꯄꯤꯕ, ꯍꯟꯊꯅ ꯌꯦꯡꯕꯤꯕ ꯑꯃꯗꯤ ꯃꯍꯥꯛꯀꯤ ꯃꯔꯩꯕꯥꯛ ꯅꯨꯡꯁꯤꯕꯒꯤ ꯑꯃꯁꯨꯡ ꯃꯔꯩꯕꯥꯛ ꯃꯖꯥꯇꯤꯒꯤ ꯇꯧꯖꯔꯤꯕ ꯊꯕꯛꯇ ꯅꯖꯔ ꯑꯟꯗꯥꯖ ꯇꯧꯕꯤꯕ, ꯍꯟꯊꯅ ꯌꯦꯡꯕ, ꯃꯃꯜ ꯂꯦꯞꯄꯤꯗꯕ ꯍꯦꯛ ꯍꯦꯛ ꯊꯣꯛꯏ꯫ ꯃꯁꯤ ꯅꯦꯁꯅꯦꯂꯤꯖꯝꯅ ꯋꯥꯡꯈꯠꯂꯛꯄ, ꯄꯦꯇ꯭ꯔꯣꯇꯤꯖꯝꯅ ꯍꯟꯊꯔꯛꯄꯒꯤ ꯄ꯭ꯔꯃꯥꯟ ꯑꯃꯅꯤ꯫ ꯃꯁꯤꯗ ꯑꯏꯕꯅ ꯑꯄꯤꯛꯄ ꯖꯥꯇꯤꯒꯤ ꯃꯔꯛꯇꯒꯤ ꯑꯃ ꯑꯣꯏꯅ ꯃꯊꯃꯣꯏꯗ ꯄꯦꯟꯖꯗꯕꯒꯤ ꯋꯥꯀꯠ ꯑꯃ ꯊꯝꯕꯤꯔꯤ꯫ ꯃꯔꯩꯕꯥꯛꯄꯨ ꯅꯨꯡꯁꯤꯕꯗ ꯃꯤꯔꯩꯕꯥꯛꯄꯨ ꯃꯤꯔꯥꯏꯕ ꯅꯨꯡꯁꯤꯕꯒꯤ ꯈꯨꯗꯝ ꯅꯠꯇꯦ꯫ ꯏꯔꯩꯕꯥꯛꯄꯨ ꯅꯨꯡꯁꯤꯕꯒꯨꯝ ꯃꯥꯂꯦꯝ ꯄꯨꯝꯕꯕꯨ ꯅꯨꯡꯁꯤꯕ ꯉꯝꯂꯕꯗꯤ ꯑꯩꯈꯣꯏꯅ ꯆꯥꯡꯌꯦꯡ ꯑꯃꯅꯤ ꯍꯥꯏꯅ ꯂꯧꯔꯤꯕ ꯅꯨꯡꯁꯤꯕꯁꯤ ꯃꯥꯏ ꯄꯥꯛꯂꯒꯅꯤ꯫ ꯑꯏꯕꯅ ꯍꯥꯏꯔꯤ, ꯑꯩꯈꯣꯏꯅ ꯆꯥꯡꯌꯦꯡ ꯑꯃꯅꯤ, ꯆꯥꯡꯌꯦꯡ ꯑꯁꯦ ꯃꯥꯏ ꯄꯥꯛꯂꯕꯗꯤ ꯃꯥꯂꯦꯝ ꯂꯩꯀꯣꯏꯕꯨꯡ ꯑꯁꯦ ꯃꯤꯑꯣꯏꯕꯒꯤꯗꯃꯛꯇ ꯁꯥꯟꯇꯤꯒꯤ ꯏꯪꯊꯕꯒꯤ ꯂꯩꯀꯣꯜ ꯑꯃ ꯑꯣꯏꯒꯅꯤ꯫ ꯆꯥꯡꯌꯦꯡꯁꯤꯕꯨ ꯃꯥꯏ ꯄꯥꯛꯂꯕ ꯑꯣꯏꯒꯅꯤ ꯃꯥꯂꯦꯝ ꯑꯁꯦ ꯏꯪ ꯇꯞꯂꯕ ꯅꯨꯡꯉꯥꯏꯕꯒꯤ ꯂꯩꯀꯣꯜ ꯑꯃ꯫ ꯃꯁꯤꯅꯤ ꯆꯥꯡꯌꯦꯡꯁꯤꯡꯗꯨꯒꯤ ꯆꯥꯡꯌꯦꯡꯁꯨ꯫ ꯑꯣꯖꯥ ꯑꯦꯝ ꯑꯖꯔꯨꯜ ꯀꯕꯤꯔꯒꯤ ꯊꯥꯖꯒꯤ ꯄꯥꯎꯖꯦꯜ ꯍꯥꯏꯕ ꯂꯥꯏꯔꯤꯛ ꯑꯁꯤ ꯄꯥꯕ ꯌꯥꯕ, ꯅꯩꯅꯕ ꯌꯥꯕ ꯀ꯭ꯂꯥꯁꯤꯛ ꯑꯣꯏꯕ ꯂꯥꯏꯔꯤꯛ ꯃꯈꯜ ꯑꯃꯅꯤ꯫ ꯄꯥꯕꯗ ꯋꯥꯍꯩ ꯂꯤꯛꯄ ꯑꯃꯁꯨꯡ ꯑꯆꯝꯕ ꯋꯥꯍꯩ ꯁꯤꯖꯤꯟꯅꯕꯅ ꯖꯔ ꯖꯔ ꯆꯠꯊꯕ ꯅꯨꯡꯉꯥꯏꯕ ꯃꯑꯣꯡꯗ ꯂꯩ꯫ ꯇꯧꯏꯒꯨꯝꯕꯁꯨꯡ ꯄꯥꯕꯗ ꯂꯥꯏꯕ ꯑꯃꯃꯨꯛ ꯈꯪꯕꯗꯗꯤ ꯂꯥꯏꯗꯦ꯫ ꯃꯁꯤꯒꯤ ꯐꯤꯂꯣꯁꯣꯐꯤ ꯑꯃꯁꯨꯡ ꯃꯁꯤꯒꯤ ꯄꯥꯎꯖꯦꯜ ꯑꯁꯤ ꯌꯥꯝꯅ ꯗꯤꯞ ꯑꯣꯏ꯫